ꯑꯩꯈꯣꯏ ꯁꯥꯒꯩꯒꯤ ꯂꯥꯏꯒꯤ ꯐꯤꯖꯣꯜ ꯍꯣꯡꯕꯅꯦ꯫ ꯃꯣꯏ ꯄꯨꯂꯞ ꯈꯣꯏꯔꯝꯈꯤ ꯃꯌꯥꯝ꯫ ꯉꯁꯤꯁꯦ ꯍꯩꯖꯤꯡꯄꯣꯠ ꯑꯃ ꯆꯠꯀꯗꯕꯀꯣ꯫ ꯀꯦꯅꯤꯡꯗ꯭ꯔꯦ, ꯁꯥꯗꯣ ꯂꯨꯝꯕꯅꯤꯅ꯫ ꯏꯃꯥꯟꯅꯕꯤ ꯀꯝ ꯏꯅꯝꯃ꯫ ꯑꯩꯒꯤ ꯅꯨꯡꯁꯤꯔꯕ ꯏꯆꯤꯜ ꯏꯅꯥꯎ ꯃꯌꯥꯝ, ꯏꯀꯣꯛ ꯅꯣꯟꯅ ꯈꯨꯔꯨꯝꯖꯔꯤ꯫ ꯉꯁꯤꯗꯤ ꯑꯩꯈꯣꯏ ꯁꯥꯒꯩꯒꯤ ꯂꯥꯏꯒꯤ ꯐꯤꯖꯣꯜ ꯍꯣꯡꯕꯅꯦ꯫ ꯑꯗꯨꯒ ꯌꯨꯝꯒꯤꯁꯨ ꯑꯣꯏꯗꯣꯏꯅꯦꯕꯀꯣ꯫ ꯑꯗꯨꯒ ꯂꯥꯏꯔꯦꯟꯖꯝꯗꯁꯨ ꯂꯩꯌꯦ, ꯁꯥꯒꯩ ꯆꯥꯎꯅ ꯂꯥꯏ, ꯍꯥꯏꯗꯤ ꯆꯥꯛꯀ ꯇꯧꯗꯅ ꯈꯣꯠꯇꯅ꯫ ꯑꯗꯨꯕꯨꯗꯤ ꯑꯩꯈꯣꯏ ꯅꯤꯉꯣꯜ ꯌꯥꯎꯔꯔꯣꯏ, ꯆꯠꯂꯔꯣꯏ꯫ ꯄꯄꯥꯏ ꯍꯣꯏ, ꯃꯌꯥꯏ ꯍꯣꯏ ꯆꯠꯂꯅꯤ꯫ ꯑꯗꯣ ꯍꯧꯖꯤꯛ ꯑꯩꯕꯨꯗꯤ ꯀꯩꯝꯇ ꯇꯧꯗ꯭ꯔꯤꯕꯀꯣ꯫ ꯑꯕꯦꯅꯥꯎ ꯀꯩꯀꯥ ꯂꯣꯏꯁꯟꯅꯕꯗꯣ, ꯍꯥꯏꯗꯤ ꯁ꯭ꯀꯨꯜ ꯆꯠꯄꯒꯤ ꯂꯣꯏꯁꯟꯕꯗꯣ ꯑꯩꯅ ꯑꯣꯏꯅ ꯇꯧꯔꯦ꯫ ꯑꯗꯨꯒ ꯃꯃꯥ ꯍꯣꯏ, ꯄꯄꯥ ꯍꯣꯏ ꯃꯈꯥꯗ ꯂꯣꯏꯅꯃꯛ ꯂꯥꯏꯒꯤ ꯇꯧꯕ ꯍꯧꯈ꯭ꯔꯦꯕꯀꯣ꯫ ꯑꯩꯒ ꯕꯦꯂꯥꯒ ꯏꯔꯨꯖꯊꯣꯛꯑꯅꯤ꯫ ꯑꯁ, ꯆꯠꯈ꯭ꯔꯤꯗꯣ꯫ ꯑꯗꯨꯗꯤ ꯃꯌꯥꯝ, ꯑꯩꯁꯨ ꯂꯣꯏꯁꯤꯟꯈꯤꯒꯦ꯫ ꯑꯗꯨꯒ ꯃꯈꯥ ꯀꯨꯝꯃꯀꯥꯟꯗ ꯂꯥꯏꯒꯤ ꯀꯩꯀꯥ ꯊꯧꯔꯝꯗꯣ ꯄꯨꯟꯅ ꯇꯧꯔꯨꯔꯁꯦ꯫ ꯑꯗꯩ ꯚꯤꯗꯤꯑꯣ ꯅꯝꯃꯛꯀꯦꯕꯀꯣ, ꯃꯇꯦꯛ ꯃꯇꯦꯛ꯫ ꯑꯗꯣ ꯁꯤꯗꯤ ꯃꯊꯛꯇ ꯍꯥꯏꯐꯦꯠ ꯎꯠꯂꯝꯒꯦ꯫ ꯑꯩꯈꯣꯏ ꯕꯥꯆꯧ, ꯄꯄꯌꯥꯏ꯫ ꯑꯗꯨꯗꯤ ꯃꯌꯥꯝ, ꯍꯧꯖꯤꯛ ꯏꯔꯨꯖꯕ ꯃꯥꯏꯊꯖꯕ ꯂꯣꯏꯔꯦ, ꯕꯦꯂꯥꯁꯨ ꯂꯣꯏꯔꯦ꯫ ꯑꯗꯣ ꯍꯥꯏꯗꯤ ꯂꯥꯏꯒꯤ ꯄꯣꯠ ꯊꯧꯔꯝ ꯍꯥꯏꯕꯗꯤ ꯄꯣꯠ ꯆꯩ ꯀꯩꯀꯥ ꯀꯩꯅꯣ ꯇꯧꯕ ꯈꯣꯠꯄꯗꯤ ꯌꯥꯔꯔꯣꯏ꯫ ꯑꯩ ꯊꯥꯜꯁꯨ ꯂꯦꯞꯄꯅꯤꯅ꯫ ꯑꯗꯨꯗꯨꯅ ꯍꯣꯔꯦꯟ ꯈꯣꯏꯔꯝꯕꯗ ꯑꯣꯏꯅ ꯈꯣꯏꯔꯝꯃꯅꯤ꯫ ꯑꯗꯣ ꯚꯤꯗꯤꯑꯣꯕꯨꯗꯤ ꯕꯕꯥꯆꯧ ꯍꯣꯏꯅ ꯇꯧꯔꯤꯗꯣ ꯃꯇꯦꯛ ꯃꯇꯦꯛ ꯅꯝꯖꯔꯛꯀꯦ꯫ ꯑꯩꯈꯣꯏ ꯕꯦꯂꯥꯁꯨ ꯏꯔꯨꯖꯕ ꯂꯣꯏꯔꯁꯤꯂꯥ꯫ ꯍꯥꯏ ꯅꯦꯅꯦ ꯃꯥꯝ ꯍꯥꯏꯕꯗ꯫ ꯍꯥꯏ꯫ ꯍꯥꯏꯌꯣ, ꯅꯪ ꯇꯜꯂꯦ, ꯅꯪ ꯁꯥꯎꯖꯔꯛꯆꯅꯤ, ꯑꯩꯅ ꯅꯪ ꯂꯩꯖꯔꯣꯏ꯫ ꯍꯧꯖꯤꯛ ꯂꯦꯞꯄꯤ ꯌꯥꯅꯣ꯫ ꯆꯆꯥꯒꯤ ꯕꯔꯊꯗꯦꯗ ꯑꯗꯨꯁꯨ꯫ ꯍꯥꯏ ꯅꯦꯅꯦ ꯀꯀꯥ ꯃꯌꯥꯝ꯫ ꯍꯥꯏ ꯅꯦꯅꯦ ꯀꯀꯥ ꯃꯌꯥꯝ꯫ ꯏꯁꯧ ꯌꯥꯝ ꯂꯥꯡꯉꯦ ꯃꯌꯥꯝ꯫ ꯃꯌꯥꯝ ꯃꯈꯥ ꯀꯨꯝꯕꯁꯦ ꯍꯧꯒꯠꯄ ꯉꯝꯖꯗ꯭ꯔꯦ꯫ ꯃꯈꯥ ꯀꯨꯝꯕꯁꯦ꯫ ꯃꯁꯥ ꯃꯁꯥꯒꯤ ꯃꯐꯝꯗꯨꯗ ꯍꯥꯞꯄꯣ꯫ ꯍꯥꯞꯄꯣ꯫ ꯑꯗꯨ ꯅꯣꯏ ꯃꯩꯔꯨꯛꯇ ꯑꯩꯉꯣꯟꯗꯒꯤ ꯍꯦꯟꯅ ꯍꯟꯕ ꯃꯩꯔꯨꯛ ꯅꯠꯇ꯭ꯔꯣ? ꯀꯨꯏꯔꯕ ꯃꯩꯔꯨꯛꯅꯦ ꯃꯌꯥꯝ꯫ ꯁꯤꯗꯩꯁꯤꯅ ꯂꯥꯏꯅꯤꯡꯊꯧꯒꯤ, ꯑꯗꯨꯒ ꯑꯁꯤ ꯍꯥꯏꯗꯤ ꯑꯣꯏꯔꯝꯅꯤ꯫ 20 ꯌꯥꯎꯔꯤꯌꯦ꯫ ꯑꯗꯨꯗꯤ ꯌꯦꯡꯉꯣ, ꯅꯪꯒꯤ ꯑꯗꯨꯒꯤ ꯍꯧꯖꯤꯛꯀꯤ ꯉꯁꯥꯏ ꯑꯩꯅ ꯄꯨꯊꯣꯛꯄꯗꯨꯁꯨ ꯌꯥꯎꯔꯝꯅꯤ꯫ ꯁꯣꯝ ꯅꯥꯀꯟ ꯇꯧꯔꯤ, ꯑꯁꯣꯝ ꯃꯄꯥꯟꯒꯤ ꯑꯃꯨꯛ ꯎꯠꯂꯛꯀꯦ꯫ ꯍꯌꯨꯝ ꯁꯤꯗꯕ꯫ ꯍꯧꯖꯤꯛ ꯑꯊꯦꯟ ꯑꯩꯈꯣꯏ ꯗꯣꯒꯤ, ꯗꯣꯒꯤ, ꯗꯣꯒꯤ꯫ ꯇꯜꯂꯤꯕ꯫ ꯍꯥ? ꯕꯦꯂꯥ, ꯆꯄꯜ ꯇꯣꯡꯉ ꯆꯠꯂꯣ, ꯆꯠꯂꯣ꯫ ꯃꯃꯥꯆꯥ ꯊꯣꯛꯂꯛꯑꯦ꯫ ꯒꯝꯂꯥꯁꯤꯗ ꯐꯖꯅ ꯍꯧ꯫ ꯊꯣꯏꯅꯀꯤ ꯊꯥꯔꯤ ꯍꯧꯔꯣ꯫ ꯒꯝꯂꯥꯗꯤ ꯂꯥꯏꯔꯅ ꯑꯩꯈꯣꯏ ꯁꯤꯒꯤ ꯕꯥꯊꯔꯨꯝꯒꯤ ꯁꯣꯝꯗ ꯑꯗꯨꯗ ꯍꯧꯋꯦ ꯍꯥꯏꯕ꯫ ꯐꯣꯟ ꯌꯦꯡꯒꯦ, ꯐꯣꯟ ꯌꯦꯡꯒꯦꯅ ꯀꯞꯄꯤꯁꯦ ꯌꯦꯡꯉꯨ꯫ ꯐꯣꯟꯗ ꯂꯥꯏꯆꯨꯔꯝꯅꯤ, ꯐꯣꯟꯗ ꯂꯥꯏꯆꯨꯔꯝꯅꯤ꯫ ꯌꯦꯡꯉꯨ, ꯃꯔꯩꯁꯦ ꯌꯦꯡꯉꯨ꯫ ꯌꯦꯡꯉꯨ, ꯌꯦꯡꯉꯨ, ꯌꯦꯡꯉꯨ꯫ ꯀꯩꯅꯣ ꯇꯧꯕꯤꯒꯅꯤ, ꯏꯆꯥꯁꯨ ꯈꯣꯏꯔꯝꯕ ꯂꯥꯛꯀꯅꯦꯕꯀꯣ꯫ ꯏꯆꯥ ꯂꯥꯛꯑꯦ꯫ ꯅꯦꯆꯧꯕꯤꯗꯤ ꯂꯥꯛꯇ꯭ꯔꯤ꯫ ꯊꯝꯃꯒꯗꯤꯀꯣ, ꯑꯁꯤꯗ ꯀꯩꯅꯣꯝ ꯊꯝꯒꯦ ꯑꯩꯅ꯫ ꯍꯧꯖꯤꯛ ꯀꯠ ꯇꯧꯕ ꯂꯣꯏꯁꯤꯜꯂꯛꯑꯦ, ꯂꯥꯏ ꯈꯣꯏꯔꯝꯗꯧꯗ ꯉꯥꯏꯔꯦ꯫ ꯑꯩꯈꯣꯏ ꯄꯨꯄꯨ ꯕꯨꯕꯣꯛ ꯂꯩꯔꯤꯉꯩꯗꯤ ꯃꯣꯏꯅ ꯇꯧꯕꯅꯦꯕꯀꯣ꯫ ꯍꯧꯖꯤꯛꯇꯤ ꯑꯩꯈꯣꯏ ꯄꯥ ꯍꯣꯏ ꯃꯆꯤꯟ ꯃꯅꯥꯎ ꯃꯣꯏ ꯃꯌꯥꯝ, ꯕꯥꯆꯧ ꯍꯣꯏ, ꯄꯥꯌꯥꯏ ꯍꯣꯏ, ꯃꯣꯏ ꯃꯌꯥꯝ ꯇꯧꯔꯒ ꯑꯣꯏꯅ ꯄꯨꯟꯅ ꯇꯧꯃꯤꯟꯅꯔꯦ꯫ ꯃꯌꯥꯝ, ꯑꯩꯈꯣꯏ ꯃꯥꯁꯦ ꯕꯣꯔ ꯌꯥꯝ ꯅꯤꯔ ꯃꯥꯜꯂꯦ꯫ ꯃꯥ ꯃꯔꯨꯝ ꯃꯔꯨꯝꯒ ꯁꯣꯜꯂꯦꯕꯀꯣ꯫ ꯁꯨꯃꯥꯏꯅ ꯏꯪ ꯏꯪ ꯂꯥꯎꯅ ꯙꯨꯞ ꯈꯛꯇ ꯍꯥꯔꯒ ꯂꯥꯏ ꯈꯣꯏꯔꯝꯕꯁꯦ ꯌꯥꯝꯅ ꯏꯪ ꯏꯪ ꯂꯥꯎꯋꯦꯕꯀꯣ ꯌꯦꯡꯕꯗ, ꯄꯨꯛꯅꯤꯡꯁꯨ ꯅꯨꯡꯁꯤꯌꯦ꯫ ꯑꯗꯨꯒ ꯑꯩꯗꯤ ꯁꯨꯃꯥꯏꯅ ꯈꯣꯏꯔꯝꯕꯗꯤ ꯌꯥꯔꯔꯣꯏ, ꯊꯥ ꯂꯦꯞꯄꯅꯤꯅ꯫ ꯑꯗꯩ ꯃꯌꯥꯝ ꯑꯩꯈꯣꯏ ꯄꯄꯥꯌꯥꯏ ꯍꯣꯏ, ꯄꯥꯕꯤ ꯍꯣꯏ, ꯃꯣꯏ ꯃꯌꯥꯝ ꯈꯣꯏꯔꯝꯕꯗꯣ ꯌꯦꯡꯃꯤꯟꯅꯔꯁꯤꯀꯣ ꯑꯗꯨ ꯃꯌꯥꯝ꯫ ꯑꯗꯨꯒ ꯃꯔꯛ ꯊꯠꯅ ꯃꯌꯥꯝ ꯁꯤꯒꯤ ꯂꯥꯏꯒꯤ ꯐꯤꯖꯣꯜ ꯍꯣꯡꯕꯁꯦ ꯃꯤ ꯑꯇꯩꯗꯤ ꯃꯥꯏꯕ ꯃꯥꯏꯕꯤ ꯃꯌꯥꯝ ꯌꯥꯎꯕꯅꯦ꯫ ꯑꯗꯣ ꯑꯩꯈꯣꯏꯒꯤꯗꯤ ꯄꯨꯄꯨ ꯕꯣꯛꯅ ꯌꯥꯔꯝꯗꯦꯕꯀꯣ꯫ ꯑꯗꯨꯗꯨꯅ ꯑꯩꯈꯣꯏ ꯄꯄꯥ ꯍꯣꯏ, ꯄꯄꯥ ꯍꯣꯏꯒꯤ ꯃꯆꯤꯟ ꯃꯅꯥꯎꯁꯤꯡ ꯑꯣꯏꯅ ꯄꯨꯟꯅ ꯁꯨꯃꯥꯏꯅ ꯑꯣꯏꯅ ꯀꯠꯆꯕꯅꯦ꯫ ꯍꯥꯏꯗꯤ ꯃꯥꯏꯕ ꯃꯥꯏꯕꯤ ꯌꯥꯎꯕꯗꯣ ꯑꯩꯈꯣꯏ ꯄꯨꯄꯨ ꯕꯣꯛꯅ ꯌꯥꯝ ꯁꯥꯎꯔꯝꯃꯦ, ꯌꯥꯗꯦꯕꯀꯣ꯫ ꯃꯣꯏꯒꯤ ꯍꯥꯛꯇꯛꯇꯁꯨ ꯌꯥꯎꯔꯛꯇꯦ꯫ ꯑꯗꯨꯅ ꯍꯧꯖꯤꯛꯁꯨ ꯑꯗꯨꯝ ꯌꯥꯎꯗꯕꯤꯗ ꯑꯗꯨꯝ ꯑꯩꯈꯣꯏꯅ ꯂꯥꯏꯁꯦ ꯈꯣꯏꯔꯝꯖꯔꯤ꯫ ꯃꯣꯏ ꯄꯨꯂꯞ ꯈꯣꯏꯔꯝꯈꯤ ꯃꯌꯥꯝ꯫ ꯑꯗꯨꯒ ꯁꯣꯝꯗ ꯑꯣꯜꯂꯣ, ꯁꯣꯝꯗ ꯑꯣꯜꯂꯣ꯫ ꯌꯦꯁ, ꯑꯗꯨ ꯈꯣꯏꯔꯝꯃꯣ꯫ ꯐꯖꯅ ꯈꯣꯏꯔꯝꯃꯣ, ꯅꯪ ꯑꯄꯥꯝꯕ ꯑꯣꯏꯅ ꯈꯣꯠꯂꯣ꯫ ꯖꯣꯏ ꯇꯧꯔꯣ, ꯈꯣꯏꯔꯝꯃꯣ, ꯆꯣꯟꯊꯔꯣ꯫ ꯌꯥꯔꯦ, ꯂꯥꯎ꯫ ꯅꯪ ꯀꯠꯄ ꯆꯪꯕ ꯌꯥꯔꯣꯏ꯫ ꯄꯄꯥꯌꯥꯏꯗ ꯄꯤꯔꯣ, ꯄꯄꯥꯌꯥꯏꯗ꯫ ꯑꯗꯨꯏ ꯃꯔꯛ ꯀꯠꯄ ꯆꯪꯕ ꯌꯥꯔꯣꯏ꯫ ꯍꯧꯖꯤꯛ ꯃꯌꯥꯝ ꯑꯩꯗꯤ ꯃꯟꯗꯤꯔ ꯃꯅꯨꯡꯗ ꯆꯠꯄ, ꯂꯥꯏꯁꯪ ꯃꯅꯨꯡ ꯆꯪꯕ ꯐꯠꯇꯦꯕꯀꯣ, ꯑꯗꯨꯒꯤ ꯂꯥꯞꯅ ꯂꯥꯞꯅ ꯈꯣꯏꯔꯝꯕꯅꯦ꯫ ꯑꯗꯨꯗꯨꯒ ꯍꯧꯖꯤꯛꯁꯦ ꯉꯥꯔꯤ ꯂꯧꯗꯣꯏꯅꯦꯕꯀꯣ, ꯁꯤꯡꯖꯨ ꯇꯧꯕꯒꯤ꯫ ꯑꯗꯩ ꯉꯥꯔꯤ ꯂꯧꯒꯦ, ꯃꯃꯥ ꯍꯣꯏꯗ ꯑꯣꯏꯅ ꯂꯧꯔꯒꯦ꯫ ꯆꯥꯛꯁꯪ ꯃꯩꯒ ꯑꯝꯇ ꯊꯥꯟꯗ꯭ꯔꯦ ꯃꯌꯥꯝ, ꯀꯥꯎꯔꯦ꯫ ꯃꯣꯔꯣꯛꯁꯦ ꯀꯥꯊꯣꯛꯈ꯭ꯔꯦ꯫ ꯌꯥꯔꯦꯗ꯫ ꯁꯤ ꯂꯩꯔꯦ ꯃꯌꯥꯝ꯫ ꯑꯗꯨꯗꯤ ꯄꯨꯊꯣꯛꯑꯒꯦ꯫ ꯃꯌꯥꯝ ꯁꯤꯗ ꯂꯩꯔꯦ ꯁꯤꯡꯖꯨꯒꯤ꯫ ꯍꯥꯞꯄꯤꯔꯨꯔꯁꯤꯀꯣ ꯑꯗꯨꯗꯤ ꯃꯌꯥꯝ꯫ ꯃꯀꯥ ꯊꯧꯔꯒ ꯀꯣꯏ ꯆꯧꯁꯤꯗꯅ꯫ ꯈꯪꯗꯦ꯫ ꯉꯥꯡꯁꯪꯒ ꯉꯥꯡꯉꯦ ꯀꯥꯔ ꯃꯆꯨꯁꯤꯗꯤ꯫ ꯑꯩ ꯎꯕꯨ ꯎꯗ꯭ꯔꯤ ꯐꯖꯅ꯫ ꯚꯦꯂꯦꯟꯇꯥꯏꯟ ꯒꯤꯐꯅꯦ, ꯚꯦꯂꯦꯟꯇꯥꯏꯟ꯫ ꯍꯟꯗꯛ ꯈꯔ ꯊꯣꯛꯄꯗꯨꯗꯤ ꯆꯥ꯫ ꯊꯧꯊꯈ꯭ꯔꯦ ꯑꯩꯈꯣꯏ ꯏꯅꯦ ꯃꯆꯥ꯫ ꯕꯥꯏ ꯕꯥꯏ ꯕꯥꯏ꯫ ꯆꯠꯈ꯭ꯔꯦ꯫ ꯑꯗꯨꯗꯤ ꯃꯌꯥꯝ ꯂꯥꯏꯒꯤꯁꯨ ꯂꯣꯏꯔꯦ꯫ ꯅꯦꯆꯧꯕꯤ ꯋꯥꯠꯂꯤ, ꯅꯦꯆꯧꯕꯤ ꯂꯥꯛꯑꯀꯥꯟꯗ ꯑꯃꯨꯛ ꯎꯠꯂꯛꯑꯒꯦ꯫ ꯍꯣꯏ, ꯋꯥꯔꯦ ꯀꯩꯝ ꯇꯧꯗꯕꯤꯗ꯫ ꯁꯤꯅ ꯃꯌꯥꯝ ꯑꯩꯅ ꯉꯁꯥꯏ ꯁꯤꯡꯖꯨꯒꯤ ꯃꯆꯜ, ꯍꯥꯏꯗꯤ ꯉꯥꯔꯤ ꯃꯣꯔꯣꯛ ꯂꯧꯔꯨꯕꯗꯣ, ꯑꯗꯨꯗꯣ ꯁꯤꯡꯖꯨ ꯀꯠꯊꯣꯛꯏꯅꯦ ꯏꯃꯥ ꯇꯔꯦꯠꯀꯤ꯫ ꯐꯤꯔꯥꯟ ꯌꯣꯝꯈ꯭ꯔꯦ, ꯁꯇ꯭ꯔꯪ ꯇꯧꯗ꯭ꯔꯦꯕꯀꯣ꯫ ꯐꯤꯔꯥꯟ ꯑꯣꯏꯅ ꯇꯧ꯫ ꯁꯤꯗꯤ ꯀꯩꯅꯣ ꯃꯦꯟꯁꯤꯜꯂꯣꯏꯗ꯭ꯔꯣ? ꯅꯨꯡꯁꯤꯠ ꯁꯤꯠꯄꯅꯤꯅ ꯃꯦꯟꯁꯤꯟꯕꯅ ꯐꯩ꯫ ꯀꯩꯅꯣ ꯇꯧꯕꯤ ꯂꯥꯛꯑꯣ꯫ ꯅꯣꯡꯁꯨ ꯇꯥꯔꯛꯄ꯫ ꯍꯧꯖꯤꯛꯅ ꯑꯃꯨꯛ ꯂꯥꯏꯔꯦꯟꯖꯝ ꯆꯠꯇꯣꯏ ꯇꯧꯔꯤ꯫ ꯌꯨꯝꯒꯤ ꯂꯣꯏꯔꯒ꯫ ꯅꯣꯡ ꯍꯩꯊꯔꯦ꯫ ꯌꯥꯗꯕꯅꯦ ꯑꯩꯈꯣꯏ ꯁꯤꯒꯤ ꯂꯥꯏ ꯄꯣꯠ ꯍꯣꯡꯕ, ꯍꯥꯏꯗꯤ ꯐꯤꯖꯣꯜ ꯍꯣꯡꯕ, ꯑꯗꯨꯒ ꯂꯥꯏꯔꯦꯟꯖꯝ, ꯍꯥꯏꯗꯤ ꯁꯥꯒꯩꯒꯤ ꯑꯆꯧꯕꯗꯣ, ꯑꯗꯨꯝ ꯏꯁꯤꯡ ꯊꯨꯝꯃꯦ ꯍꯥꯏꯕꯅꯦꯕꯀꯣ꯫ ꯁꯤ ꯇꯧꯔꯤꯁꯦ꯫ ꯀꯕꯣꯛ ꯆꯥꯔꯤ꯫ ꯑꯗꯨꯗꯤ ꯃꯌꯥꯝ ꯍꯧꯖꯤꯛ ꯊꯕꯛ ꯂꯣꯏ ꯂꯣꯏꯁꯜꯂꯦ, ꯂꯣꯏꯔꯦ꯫ ꯍꯥꯏꯗꯤ ꯑꯩꯈꯣꯏ ꯁꯤꯒꯤ ꯌꯨꯝꯒꯤꯗꯤ ꯀꯠꯄ ꯈꯣꯠꯄ ꯂꯣꯏ ꯂꯣꯏꯔꯦ, ꯆꯥꯛ ꯆꯥꯕ ꯇꯣꯛꯑꯦ꯫ ꯑꯗꯨꯒ ꯏꯅꯥꯎꯄꯥ ꯑꯩꯈꯣꯏꯒꯤꯗꯤ ꯑꯩꯈꯣꯏ ꯄꯄꯥ ꯉꯁꯤ ꯑꯣꯐꯤꯁ ꯆꯠꯈ꯭ꯔꯦꯕꯀꯣ, ꯑꯗꯨꯒꯤ ꯏꯅꯥꯎꯄꯥ ꯑꯣꯏꯅ ꯆꯠꯈ꯭ꯔꯦ, ꯏꯄ꯭ꯋꯥꯅꯨꯄꯥ ꯑꯣꯏꯅ ꯆꯠꯈ꯭ꯔꯦ ꯂꯩꯃꯖꯝꯗ꯫ ꯍꯥꯏꯗꯤ ꯑꯗꯨ ꯑꯥꯗꯅ ꯑꯃꯨꯛ ꯋꯥꯍꯦꯡꯕꯝꯒꯤ ꯄꯨꯔꯥ ꯁꯥꯒꯩ ꯆꯥꯎꯅ ꯇꯧꯕꯅꯦꯕꯀꯣ, ꯆꯥꯛ ꯅꯨꯡ ꯇꯧꯗꯅ ꯈꯣꯠꯇꯅ꯫ ꯑꯗꯨ ꯄꯨꯂꯞ ꯆꯠꯈ꯭ꯔꯦ, ꯑꯩꯈꯣꯏ ꯃꯥꯒ ꯑꯩꯒ ꯂꯩꯍꯧꯔꯦ꯫ ꯑꯗꯣ ꯑꯩ ꯉꯁꯤꯁꯦ ꯍꯩꯖꯤꯡꯄꯣꯠ ꯑꯃ ꯆꯠꯀꯗꯕꯀꯣ꯫ ꯍꯩꯖꯤꯡꯄꯣꯠꯁꯦ ꯑꯩꯈꯣꯏ ꯅꯨꯄꯥ ꯃꯌꯨꯝꯒꯤ ꯁꯥꯏꯠꯀꯤ ꯑꯣꯏꯗꯣꯏꯅꯦꯕ, ꯁꯥꯏꯠ ꯍꯥꯏꯕꯗꯤ ꯂꯥꯡꯖꯤꯡꯂꯣꯝꯗ ꯑꯣꯏꯗꯣꯏꯅꯦꯕꯀꯣ, ꯄꯥꯠꯁꯣꯏꯔꯣꯝꯗ꯫ ꯑꯩꯈꯣꯏ ꯃꯥꯒꯤ ꯏꯅꯦꯝꯕꯣꯛꯀꯤ ꯃꯃꯥꯟꯅꯕꯤꯒꯤ ꯃꯆꯥꯅꯨꯄꯤ, ꯑꯗꯨꯒ ꯑꯩꯒꯤꯁꯨ ꯍꯥꯏꯐꯦꯠ ꯇꯤꯟꯅꯕꯀꯣ, ꯍꯥꯏꯗꯤ ꯈꯪꯅꯕ ꯍꯥꯏꯕ ꯇꯥꯔꯦ, ꯇꯤꯟꯅꯕ ꯏꯃꯥꯟꯅꯕꯤꯒꯤ ꯏꯃꯥꯟꯅꯕꯤ ꯑꯣꯏꯕ꯫ ꯑꯗꯨꯒꯤ ꯃꯥꯏ, ꯍꯥꯏꯗꯤ ꯃꯃꯥꯏ ꯁꯥꯏꯠꯇꯩ ꯆꯠꯂꯅꯤ꯫ ꯑꯗꯨꯅ ꯍꯣꯔꯦꯟ ꯆꯠꯂꯝꯗꯥꯏꯗ ꯎꯠꯆꯔꯛꯑꯒꯦ꯫ ꯉꯥꯛꯇꯪ ꯄꯣꯊꯥꯈꯤꯒꯦ, ꯑꯩꯁꯨ ꯋꯥꯔꯦ, ꯀꯩꯝ ꯇꯧꯗ꯭ꯔꯁꯨ ꯄꯪꯋꯥꯗ ꯍꯧꯖꯤꯛꯁꯦ꯫ ꯑꯗꯨ ꯃꯌꯥꯝ ꯍꯣꯔꯦꯟ ꯍꯩꯖꯤꯡꯄꯣꯠ ꯆꯠꯂꯝꯗꯥꯏꯗ ꯑꯣꯏꯅ ꯎꯠꯆꯔꯛꯑꯒꯦ꯫ ꯍꯧꯖꯤꯛ ꯍꯩꯖꯤꯡꯄꯣꯠꯀꯤ ꯀꯥꯕꯛ ꯀꯥꯕꯛ ꯀꯦꯁꯟ ꯇꯩꯁꯟꯕꯅꯦꯕꯀꯣ꯫ ꯑꯗ ꯃꯤꯠ ꯑꯅꯤꯁꯦ ꯁꯣꯝꯅ ꯆꯞ ꯆꯥꯅ ꯇꯥꯈ꯭ꯔꯦ, ꯁꯣꯝꯅ ꯆꯥꯎꯊꯣꯛꯈ꯭ꯔꯦ ꯍꯥꯏꯕ꯫ ꯑꯩ ꯃꯨꯊꯠꯅꯤꯡꯗ꯭ꯔꯦ, ꯀꯃꯥꯏꯅ ꯇꯧꯗꯣꯏꯅꯣ? ꯀꯃꯥꯏꯅ ꯇꯧꯗꯣꯏꯅꯣ ꯁꯤꯕꯣ? ꯃꯤꯠꯀ ꯎꯗ ꯎꯗ ꯀꯦꯖꯕꯁꯤꯗ꯫ ꯃꯌꯥꯝ ꯀꯩꯝ ꯇꯧꯔꯔꯣꯏꯗ꯫ ꯊꯥꯏꯅ ꯆꯠꯈ꯭ꯔꯒꯦꯀꯣ꯫ ꯀꯅꯥ ꯎꯗꯣꯔꯤꯒꯦ? ꯑꯅꯣꯛ ꯎꯞꯁꯟꯈꯤꯗꯣꯔꯣ ꯍꯧꯖꯤꯛ? ꯃꯌꯥꯝ, ꯑꯩ ꯀꯩꯝ ꯇꯩꯗꯦ ꯁꯟꯁꯀ꯭ꯔꯤꯟꯒꯤ ꯃꯊꯛꯇ꯫ ꯄꯥꯎꯗꯔ, ꯀꯝꯄꯦꯛ ꯄꯥꯎꯗꯔꯒ ꯑꯝꯇ ꯂꯩꯇ꯭ꯔꯦ, ꯑꯗꯨꯅ ꯇꯩꯗ꯭ꯔꯦ꯫ ꯑꯗꯨꯅ ꯍꯨꯃꯥꯡꯁꯦ ꯑꯝꯇ ꯌꯦꯡꯉꯨ꯫ ꯁꯨꯃꯥꯏꯅ ꯑꯗꯨꯝ ꯆꯠꯈ꯭ꯔꯅꯤ꯫ ꯁꯤꯗ ꯕ꯭ꯂꯁ ꯅꯨꯡ ꯈꯔ ꯊꯥꯖꯤꯟꯈ꯭ꯔꯒꯗꯤ ꯃꯌꯥꯝ ꯂꯣꯏꯔꯀꯥꯟꯗ ꯎꯠꯆꯔꯒꯦ꯫ ꯃꯤꯠꯁꯤꯗꯤ ꯑꯗꯨꯝ ꯁꯨꯃꯥꯏꯅ ꯂꯩꯖꯈ꯭ꯔꯁꯅꯨ ꯃꯌꯥꯝ꯫ ꯑꯁꯣꯏꯕ ꯃꯤꯅ ꯃꯩꯗꯝ ꯍꯩꯇꯕ ꯃꯥꯟꯖꯅꯤ, ꯍꯩꯁꯨ ꯍꯩꯇꯦ ꯀꯦꯕ꯫ ꯑꯩꯗꯤ ꯃꯌꯥꯝ ꯂꯣꯏꯁꯤꯜꯂꯀꯥꯟꯗ, ꯄꯨꯔꯥ ꯂꯣꯏꯁꯤꯜꯂꯀꯥꯟꯗ ꯎꯠꯆꯔꯛꯑꯒꯦ꯫ ꯂꯣꯏꯔꯦ ꯃꯌꯥꯝ꯫ ꯑꯩ ꯘꯔꯤ ꯁꯤꯖꯤꯟꯈ꯭ꯔꯅꯤ꯫ ꯂꯤꯛꯇ ꯑꯩ ꯀꯩꯝꯇ, ꯍꯥꯏꯕꯗꯤ ꯀꯩꯝꯇ ꯁꯤꯅꯤꯡꯗ꯭ꯔꯦꯕꯀꯣ, ꯀꯦꯅꯤꯡꯗ꯭ꯔꯦ, ꯏꯁꯥꯗꯣ ꯂꯨꯝꯕꯅꯤꯅ꯫ ꯗ꯭ꯔꯦꯁꯇ ꯂꯩꯔꯦ ꯃꯌꯥꯝ꯫ ꯊꯤꯕ꯭ꯔꯥ ꯐꯖꯕ꯭ꯔꯥ ꯍꯥꯏꯕꯗꯨꯗꯤ ꯈꯪꯗꯦ, ꯑꯗꯨꯕꯨ ꯁꯤꯗ ꯂꯩꯔꯦ꯫ ꯑꯉꯥꯡꯕꯗ ꯊꯣꯛꯀꯦꯀꯣ, ꯑꯉꯥꯡꯕꯗ ꯑꯣꯜꯂꯛꯀꯦ꯫ ꯁꯤꯗ ꯂꯩꯔꯦ꯫ ꯂꯣꯏꯔꯦ꯫ ꯐꯅꯦꯛ ꯃꯆꯨꯁꯤꯗꯤ ꯎꯗ꯭ꯔꯦ, ꯃꯈꯥꯗ ꯎꯠꯂꯛꯑꯒꯦ꯫ ꯏꯅꯥꯎꯄꯥꯏ ꯀꯥꯒꯤꯗ꯫ ꯂꯣꯏꯔꯦ, ꯁꯤ ꯃꯉꯥꯏꯔꯦ ꯀꯩꯅꯣ꯫ ꯃꯌꯥꯝ ꯍꯧꯖꯤꯛ ꯂꯣꯏꯔꯦ, ꯑꯩꯈꯣꯏ ꯃꯥꯁꯨ ꯂꯣꯏꯁꯤꯜꯍꯧꯔꯦ꯫ ꯑꯩꯅ ꯁꯤ ꯂꯩꯔꯦ, ꯏꯅꯩꯅ ꯏꯅꯥꯎꯄꯥꯒ ꯆꯠꯂꯅꯤ꯫ ꯃꯌꯥꯝ ꯆꯥ ꯇꯞ ꯇꯞ ꯊꯧꯔ ꯆꯠꯈ꯭ꯔꯒꯦ꯫ ꯁꯤ ꯂꯩꯔꯦ꯫ ꯁꯤ ꯂꯩꯔꯦ ꯑꯉꯥꯟꯕꯗ꯫ ꯗꯣꯒꯤ! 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 ꯑꯩ ꯐꯖꯕ꯭ꯔꯥ? ꯁꯤ ꯐꯖꯕ꯭ꯔꯥ? ꯗꯣꯒꯤ! ꯁꯤ ꯐꯖꯕ꯭ꯔꯥ? ꯁꯤ ꯐꯖꯕ꯭ꯔꯥ? ꯌꯧꯔꯦ, ꯆꯪꯉꯒꯦ꯫ ꯑꯩꯈꯣꯏꯒꯤ ꯅꯦꯅꯦ ꯑꯃ ꯂꯥꯡꯖꯤꯡꯒꯤ ꯈꯪꯅꯕ꯫ ꯆꯪꯉꯒꯦ ꯑꯗꯨꯗꯤ ꯃꯦꯝ꯫ ꯃꯃꯥ ꯍꯧꯖꯤꯛꯇ ꯚꯤꯗꯤꯑꯣ ꯀꯣꯜ꯫ ꯉꯥꯏꯔꯝꯃꯣꯀꯣ ꯑꯗꯨꯗꯤ꯫ ꯃꯃꯥꯁꯨ ꯀꯩꯅꯣꯅꯦ? ꯆꯪꯉꯒꯦ꯫ ꯌꯥꯔꯦ꯫ ꯌꯥꯝ ꯐꯖꯔꯦ, ꯌꯥꯝ ꯐꯖꯔꯦ꯫ ꯀꯩꯅꯥꯁꯤꯗ ꯂꯩꯔꯦ ꯃꯌꯥꯝ꯫ ꯏꯅꯝꯃꯁꯦ ꯕꯦꯡꯒ꯭ꯂꯣꯔꯗꯒꯤ ꯊꯣꯛꯂꯛꯏꯅꯦ ꯀꯥꯏ꯫ ꯏꯃꯥꯟꯅꯕꯤ ꯀꯝ ꯏꯅꯝꯃ ꯍꯥꯏꯔꯣ꯫ ꯖꯦꯁꯤꯀꯥꯗꯤ ꯌꯥꯎꯗ꯭ꯔꯦ꯫ ꯅꯪ ꯅꯃꯥꯟꯅꯕꯤ ꯀꯅꯥ ꯀꯅꯥ ꯌꯥꯎꯒꯦ? ꯑꯩꯈꯣꯏ ꯈꯪꯅꯈꯤꯕ꯫ ꯑꯝꯇ ꯃꯣꯏꯁꯨ ꯃꯄꯥꯟ ꯂꯝꯗ ꯂꯣꯏ ꯆꯠꯈ꯭ꯔꯦ꯫ ꯀꯅꯥꯝ ꯌꯥꯎꯗ꯭ꯔꯦ? ꯍꯥ? ꯀꯅꯥꯝ ꯌꯥꯎꯗ꯭ꯔꯦ? ꯅꯪꯁꯨ ꯌꯥꯎꯗ꯭ꯔꯦ? ꯀꯩ ꯍꯥꯏꯅꯣ? ꯃꯌꯥꯝ ꯋꯥꯔꯤ ꯁꯥꯟꯅꯈꯤꯒꯦꯀꯣ ꯉꯥꯛꯇꯪ꯫ ꯐꯝꯃꯔꯣꯏꯒꯦ ꯇꯧꯅꯦ꯫ ꯐꯝꯃꯣ, ꯐꯝꯃꯣ, ꯐꯝꯃꯣꯅ꯫ ꯂꯩꯔꯦ꯫ ꯀꯩꯅꯥꯗ ꯂꯩꯔꯦ ꯃꯌꯥꯝ꯫ ꯑꯩꯈꯣꯏ ꯃꯌꯥꯝ ꯆꯥꯕ ꯂꯣꯏꯔꯦ꯫ ꯑꯩ ꯁꯤꯁꯨ ꯑꯩꯈꯣꯏꯒꯤ ꯅꯨꯄꯥ, ꯍꯥꯏꯗꯤ ꯂꯥꯡꯖꯤꯡꯒꯤ ꯁꯥꯏꯠꯀꯤ ꯆꯤꯆꯦ, ꯆꯦ ꯀꯥꯖꯜ ꯁꯤꯅ꯫ ꯀꯨꯟꯖꯕꯇꯤ꯫ ꯃꯌꯥꯝ ꯊꯦꯡꯅꯔꯦ꯫ ꯑꯩꯅ ꯂꯥꯡꯖꯤꯡ ꯂꯩꯔꯗꯤ ꯃꯣꯏꯁꯨ ꯂꯣꯏ ꯌꯥꯎꯒꯗꯕ ꯑꯩ ꯕ꯭ꯂꯣꯛꯇ꯫ ꯐꯖꯕ ꯍꯟꯗ꯭ꯔꯤ ꯃꯥ꯫ ꯑꯗꯨꯗꯤ ꯃꯌꯥꯝ ꯑꯩꯁꯨ ꯆꯠꯅꯕ ꯇꯧꯔꯒꯦ꯫ ꯃꯊꯪ ꯆꯍꯤꯗ꯫ ꯒꯥꯔꯤ 20 ꯄꯥꯡꯊꯣꯛꯑ ꯂꯣꯏꯔꯦ꯫ ꯁꯤꯅ ꯀꯩꯅꯥꯏ ꯃꯃꯥ, ꯁꯤꯅ ꯑꯩꯈꯣꯏ ꯃꯥꯏ ꯃꯃꯥꯟꯅꯕꯤꯅꯦ ꯕꯤꯕꯤ꯫ ꯃꯁꯛ ꯂꯣꯏ ꯐꯖꯕꯅꯤ ꯀꯩꯅꯥ ꯃꯃꯥꯗꯤ꯫ ꯊꯦꯡꯒꯅꯨ, ꯊꯦꯡꯒꯅꯨ꯫ ꯂꯥꯞꯅ, ꯂꯥꯞꯅ ꯁꯨꯃꯥꯏꯅ, ꯁꯨꯃꯥꯏꯅ꯫ ꯃꯥ ꯁꯤ ꯂꯩꯁꯦ, ꯁꯨꯃꯥꯏꯅ ꯁ꯭ꯇ꯭ꯔꯦꯠꯇ꯫ ꯑꯗꯨꯃꯥꯏꯅ, ꯑꯗꯨꯃꯥꯏꯅ, ꯑꯗꯨꯃꯥꯏꯅ ꯄꯤꯁꯜꯂꯣꯀꯣ꯫ ꯊꯦꯡꯗ꯭ꯔꯁꯨ ꯌꯥꯏ, ꯌꯧꯗ꯭ꯔꯁꯨ ꯌꯥꯏꯑꯕ꯫ ꯅꯪ ꯁꯨꯃꯥꯏꯅ ꯌꯦꯡꯈꯠꯂꯣ꯫ ꯌꯦꯡꯈꯠꯂꯣ꯫ ꯈꯔ ꯆꯪꯁꯤꯜꯂꯣ, ꯈꯔ ꯆꯪꯁꯤꯜꯂꯣ꯫ ꯁ꯭ꯋꯥꯏꯗ ꯊꯝꯒꯅꯣꯕ ꯌꯥꯝ꯫ ꯗꯤꯁꯇꯦꯟꯁꯇꯣ꯫ ꯑꯗꯨꯃꯥꯏꯅ꯫ ꯌꯦꯡꯈꯠꯂꯣ꯫ ꯈꯔ ꯋꯥꯡꯈꯠꯂꯣ꯫ ꯅꯣꯏ ꯂꯝꯕꯤꯗꯣ ꯋꯥꯡꯕ ꯇꯧꯔꯗꯤ꯫ ꯌꯦꯡꯉꯣ, ꯑꯗꯨꯃꯥꯏꯅ ꯋꯥꯟ, ꯇꯨ꯫ ꯃꯥꯗꯤ ꯁꯨꯡꯀꯦ ꯀꯦꯗꯕꯅꯦ꯫ ꯌꯦꯡꯉꯣ, ꯌꯦꯡꯉꯣ꯫ ꯁꯨꯡꯀꯦ ꯀꯦꯗꯕꯅꯦ ꯍꯥꯏꯕ ꯖꯁꯃꯤꯅꯥꯗꯤ꯫ ꯀꯦꯕꯨ ꯀꯦꯔꯀꯥꯟꯗ ꯐꯖꯅꯤ꯫ ꯆꯠꯂꯦ, ꯆꯠꯂꯦ꯫ ꯅꯪꯁꯨ ꯂꯥꯛꯑꯣꯗꯅ ꯑꯗꯨꯗꯤ꯫ ꯀꯅꯥ? ꯅꯪ ꯈꯪꯉꯔꯣꯏ꯫ ꯑꯩ ꯅꯪꯒꯤ ꯚꯤꯗꯤꯑꯣ ꯌꯦꯡꯉꯦ ꯌꯥꯝꯅ꯫ ꯅꯆꯥꯅꯨꯄꯤꯗꯣ ꯈꯨꯅꯨꯡꯁꯤꯕ ꯀꯩ ꯄꯨꯔꯛꯇ꯭ꯔꯦ ꯃꯥ? ꯅꯦ ꯀꯣꯟꯊꯧꯖꯝ꯫ ꯑꯣꯀꯦ, ꯑꯣꯀꯦ, ꯌꯥꯔꯦ꯫ ꯆꯠꯂꯒꯦꯀꯣ꯫ ꯆꯠꯂꯒꯦ꯫ ꯀꯩ ꯅꯪ ꯅꯤꯌꯥ ꯅꯠꯇ꯭ꯔꯥ? ꯐꯨꯜ ꯃꯃꯤꯡꯔꯣ ꯑꯗꯨꯗꯣ? ꯃꯥꯅꯦ꯫ ꯅꯪ ꯀꯩꯅꯣ? ꯍꯧꯖꯤꯛ ꯃꯌꯥꯝ ꯊꯣꯛꯂꯛꯑꯦ꯫ ꯅꯣꯡꯁꯨ ꯇꯥꯔꯛꯑꯦ꯫ ꯑꯗꯨꯗꯤ ꯃꯌꯥꯝ ꯌꯨꯝ ꯌꯧꯔꯀꯥꯟꯗ ꯅꯣꯛꯆꯔꯒꯦ꯫ ꯑꯩꯅꯗꯤ ꯃꯁꯛ ꯑꯝꯇ ꯈꯪꯗꯦꯕꯀꯣ, ꯑꯗ ꯌꯥꯝ ꯅꯨꯡꯁꯤꯌꯦ ꯁꯨꯃꯥꯏꯅ ꯈꯪꯅꯕ ꯊꯦꯡꯅꯕꯁꯦ꯫ ꯍꯥꯏꯕꯗꯤ ꯆꯦ ꯁꯣꯅꯤꯌꯥ ꯀꯥꯏꯗꯣꯀꯣ, ꯌꯥꯝꯅ ꯍꯥꯏꯗꯤ ꯑꯩ ꯚꯤꯗꯤꯑꯣꯒ ꯌꯦꯡꯕꯤ ꯂꯩꯔꯝꯃꯦ꯫ ꯌꯨꯝ ꯌꯧꯔꯀꯥꯟꯗ ꯅꯣꯛꯆꯔꯒꯦ ꯃꯌꯥꯝ꯫ ꯅꯣꯡ ꯇꯥꯔꯦ꯫ ꯌꯨꯝ ꯍꯜꯂꯛꯑꯦ ꯃꯌꯥꯝ꯫ ꯏꯅꯥꯎꯄꯥ ꯑꯃꯨꯛ ꯃꯥ ꯋꯥꯀꯤꯡ ꯆꯦꯟꯕ ꯊꯣꯛꯈꯤꯗꯣꯔꯦ, ꯋꯥꯀꯤꯡ ꯃꯃꯥꯟꯅꯕꯁꯤꯡꯒ꯫ ꯑꯉꯥꯡ ꯑꯅꯤꯁꯨ ꯂꯧꯕ ꯃꯇꯝ ꯌꯧꯔꯛꯑꯦ꯫ ꯑꯩꯈꯣꯏ ꯃꯥꯁꯨ ꯂꯨꯍꯣꯡꯐꯝꯗꯒꯤ ꯂꯥꯛꯇ꯭ꯔꯤ꯫ ꯑꯗꯨꯗꯤ ꯃꯌꯥꯝ ꯑꯉꯥꯡ ꯑꯅꯤ ꯂꯧꯅꯕ ꯇꯧꯔꯨꯈꯤꯒꯦ꯫ ꯑꯗꯨꯗꯤ ꯃꯌꯥꯝ ꯕꯦꯂꯥꯒ ꯕꯦꯅꯥꯎꯒ ꯂꯥꯛꯑꯀꯥꯟꯗ ꯎꯠꯂꯛꯑꯒꯦ꯫ ꯕꯦꯅꯥꯎ ꯂꯥꯛꯑꯦ꯫ ꯕꯦꯂꯥ ꯂꯥꯛꯑꯦ꯫ ꯄꯤꯔꯣ, ꯄꯤꯔꯣ꯫ ꯂꯥꯛꯄ ꯃꯣꯏ ꯍꯩꯖꯤꯡꯄꯣꯠ ꯑꯆꯥꯄꯣꯠ ꯐꯥꯈ꯭ꯔꯦ꯫ ꯑꯆꯥꯄꯣꯠ꯫ ꯑꯩ ꯌꯥꯈꯤꯔꯣꯏ ꯍꯥꯏꯕꯅꯤꯅꯦ꯫ ꯊꯣꯛꯈ꯭ꯔꯅꯣ꯫ ꯌꯥꯝ, ꯃꯃꯥꯁꯨ ꯗ꯭ꯔꯦꯁ ꯍꯣꯡꯗꯣꯛꯈ꯭ꯔꯦ꯫ ꯚꯤꯗꯤꯑꯣ ꯅꯝꯒꯦ ꯇꯧꯔꯒꯀꯣ, ꯃꯥ ꯋꯥꯔꯦ꯫ ꯑꯗꯨꯒ ꯕꯦꯂꯥ ꯕꯦꯅꯥꯎꯁꯨ ꯂꯥꯛꯑꯦ, ꯃꯣꯏ ꯑꯆꯥꯄꯣꯠ ꯆꯥꯔꯤ꯫ ꯑꯗꯨꯗꯤ ꯉꯁꯤꯒꯤꯗꯤ ꯚꯤꯗꯤꯑꯣꯁꯦ ꯃꯇꯥꯡꯁꯤꯗ ꯂꯣꯏꯁꯤꯟꯖꯔꯒꯦ꯫ ꯏꯆꯤꯜ ꯏꯅꯥꯎ ꯄꯨꯝꯅꯃꯛꯄꯨ ꯏꯀꯣꯛꯅꯣꯅ ꯈꯨꯔꯨꯝꯖꯔꯤ꯫ ꯃꯊꯪꯒꯤ ꯚꯤꯗꯤꯑꯣꯗ ꯑꯃꯨꯛ ꯅꯨꯡꯉꯥꯏꯕ ꯚꯤꯗꯤꯑꯣ ꯄꯨꯗꯨꯅ ꯂꯥꯛꯆꯔꯒꯦ꯫ ꯑꯗꯨꯗꯤ ꯃꯌꯥꯝ, bye bye. Thank you for watching my videos.